ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗꯤ ꯀꯣꯛꯅꯣꯅ ꯈꯣꯏꯔꯝꯖꯔꯤ꯫ ꯉꯁꯤꯁꯨ ꯑꯩꯒꯤ ꯁꯕꯁꯀ꯭ꯔꯥꯏꯕꯔꯁꯤꯡꯅ ꯊꯥꯕꯤꯔꯛꯄ ꯑꯁꯦꯡꯕ ꯊꯣꯛꯈꯤꯕ ꯀꯤꯔꯕ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯗ ꯉꯥꯛꯄꯤꯌꯨ ꯍꯥꯏꯖꯔꯤ꯫ ꯐꯔꯦ ꯑꯗꯨꯗꯤ ꯃꯌꯥꯝ ꯋꯥꯔꯤ ꯑꯁꯤ ꯍꯧꯅꯕ ꯇꯧꯖꯔꯒꯦ꯫ ꯋꯥꯔꯤ ꯑꯁꯤ ꯑꯩꯒꯤ ꯏꯃꯨꯡꯗ ꯑꯁꯦꯡꯕ ꯊꯣꯛꯈꯤꯕ ꯊꯧꯗꯣꯛ ꯑꯃꯒꯤ ꯋꯥꯔꯤꯅꯤ꯫ ꯃꯇꯝ ꯑꯃꯗ ꯍꯥꯏꯕꯗꯤ ꯑꯩꯅ ꯅꯨꯄꯤ ꯊꯤꯗ꯭ꯔꯤꯉꯩ ꯃꯇꯝ, ꯑꯩꯈꯣꯏ ꯑꯕꯣꯛꯅ ꯂꯩꯔꯤꯉꯩ ꯏꯃꯨꯡ ꯑꯁꯤꯗ ꯃꯤꯅ ꯐꯠꯇꯕ ꯃꯍꯩ ꯄꯣꯠꯁꯦꯝ ꯍꯤꯒꯥꯏꯋꯥ ꯊꯥꯖꯤꯜꯂꯛꯄ ꯀꯌꯥ ꯑꯁꯤ ꯆꯪꯕ ꯉꯝꯃꯝꯗꯦ꯫ ꯃꯔꯝꯗꯤ ꯃꯇꯝ ꯑꯗꯨꯗ ꯑꯩꯈꯣꯏ ꯑꯕꯣꯛꯁꯤ ꯑꯩꯅ ꯂꯩꯔꯤꯕ ꯂꯩꯀꯥꯏ ꯑꯁꯤꯗ ꯂꯥꯏ ꯇꯤꯟ ꯈ꯭ꯋꯥꯏꯗꯒꯤ ꯅꯤꯡꯕ ꯑꯃꯥꯡ ꯑꯁꯦꯡ ꯅꯤꯇꯤ ꯅꯤꯌꯣꯝ ꯆꯨꯝꯅ ꯆꯠꯄ ꯑꯍꯜ ꯑꯃ ꯑꯣꯏꯔꯝꯃꯤ꯫ ꯃꯁꯤ ꯄꯨꯝꯅꯃꯛ ꯑꯁꯤꯅ ꯃꯤꯅ ꯃꯍꯩ ꯄꯣꯠꯁꯦꯝ ꯂꯥꯏ ꯇꯤꯟ ꯊꯥꯖꯤꯜꯂꯛꯄ ꯀꯌꯥ ꯑꯁꯤ ꯑꯕꯣꯛꯅ ꯂꯣꯏꯅ ꯂꯪꯗꯥꯏꯅꯔꯝꯃꯤ꯫ ꯑꯕꯣꯛꯅꯁꯨ ꯀꯜꯂꯤꯉꯩ ꯃꯇꯝꯗ ꯕꯕꯥꯍꯣꯏ ꯏꯃꯥꯍꯣꯏꯗ ꯑꯁꯨꯝꯅ ꯍꯥꯏꯕꯤꯔꯝꯃꯤ, "ꯏꯆꯥꯁꯥ, ꯌꯨꯝꯂꯣꯟ ꯀꯩꯔꯣꯟꯅꯕꯒꯤ ꯃꯤꯑꯣꯏꯁꯤꯡꯁꯦ ꯑꯣꯟꯊꯣꯛꯅ ꯐꯅꯈꯤꯗ꯭ꯔꯦꯗ꯫ ꯑꯩꯅ ꯍꯤꯡꯉꯤ ꯐꯥꯎꯗꯤ ꯐꯩ, ꯀꯔꯤꯒꯨꯝꯕ ꯑꯩꯅ ꯂꯩꯇ꯭ꯔꯕꯗꯤ ꯅꯈꯣꯏꯗꯤ ꯌꯥꯝꯅ ꯋꯥꯍꯧꯔꯅꯤ꯫ ꯃꯗꯨꯅ ꯍꯧꯖꯤꯛꯇꯒꯤ ꯏꯃꯥꯅ ꯆꯠꯂꯤꯕ ꯏꯁꯣꯔꯒꯤ ꯂꯤꯛꯂꯝ ꯑꯃꯥꯡ ꯑꯁꯦꯡ ꯅꯥꯏꯔꯤꯕꯁꯤ ꯅꯈꯣꯏꯁꯨ ꯏꯃꯥꯗꯒꯤ ꯇꯝꯍꯧ" ꯍꯥꯏꯕꯤꯔꯝꯃꯤ꯫ ꯃꯁꯤꯒꯤ ꯃꯇꯨꯡ ꯑꯕꯣꯛꯅ ꯑꯩꯈꯣꯏ ꯃꯌꯥꯝꯕꯨ ꯊꯥꯗꯣꯛꯇꯨꯅ ꯆꯠꯈ꯭ꯔꯕ ꯃꯇꯨꯡ ꯌꯨꯝ ꯑꯁꯤꯗ ꯏꯃꯥ ꯑꯃꯨꯛ ꯅꯥ ꯕꯕꯥ ꯑꯃꯨꯛ ꯅꯥ ꯌꯨꯝ ꯑꯁꯤ ꯏꯔꯩ ꯇꯨꯔꯩ ꯆꯦꯜꯂꯛꯈꯤ꯫ ꯑꯩ ꯄꯣꯛꯑꯝꯗꯥꯏꯗꯁꯨ ꯏꯃꯥꯁꯤ ꯌꯥꯝꯅ ꯀꯟꯅ ꯅꯥꯏ ꯍꯥꯏ꯫ ꯏꯃꯥꯅꯁꯨ ꯑꯩ ꯄꯣꯛꯂꯝꯗꯥꯏ ꯃꯇꯝꯗ ꯑꯩꯈꯣꯏ ꯁꯨꯃꯥꯡꯗ ꯃꯩꯕꯨꯟ ꯄꯔꯦꯡ ꯄꯔꯦꯡ ꯄꯥꯏꯔꯒ ꯆꯠꯂꯤꯁꯨ ꯍꯥꯏ꯫ ꯃꯇꯝ ꯑꯗꯨꯗ ꯆꯨꯝꯕ꯭ꯔꯥ ꯂꯥꯟꯕ꯭ꯔꯥ ꯍꯥꯏꯕꯗꯤ ꯍꯧꯖꯤꯛꯀꯤ ꯑꯣꯏꯅꯗꯤ ꯑꯩ ꯒ꯭ꯌꯥꯟ ꯇꯥꯖꯗꯦ꯫ ꯑꯁꯨꯝꯅ ꯌꯥꯝꯅ ꯇꯣꯏꯅ ꯑꯅꯥ ꯑꯌꯦꯛ ꯀꯌꯥꯁꯤ ꯏꯃꯥ ꯕꯕꯥꯒꯤ ꯃꯁꯥꯗ ꯆꯩꯊꯦꯡ ꯐꯪꯉꯛꯄꯗꯒꯤ ꯀꯣꯟꯅꯗꯤ ꯑꯔꯨꯕ ꯂꯩꯅꯥ ꯑꯃ ꯑꯣꯟꯗꯨꯅ ꯏꯃꯥꯁꯤ ꯑꯩꯈꯣꯏ ꯃꯌꯥꯝꯕꯨ ꯊꯥꯗꯣꯛꯇꯨꯅ ꯆꯠꯈꯤ꯫ ꯃꯇꯝ ꯑꯗꯨꯗ ꯑꯩꯁꯨ ꯀ꯭ꯂꯥꯁ 9 ꯇꯃꯛ ꯀꯥꯔꯤ꯫ ꯏꯃꯥ ꯍꯦꯛ ꯂꯩꯈꯤꯗ꯭ꯔꯕ ꯃꯇꯨꯡ ꯕꯕꯥꯁꯨ ꯑꯃꯨꯛ ꯑꯀꯟꯕ ꯂꯩꯅꯥ ꯑꯃꯅ ꯑꯃꯨꯛ ꯌꯥꯝꯅ ꯀꯟꯅ ꯅꯥꯔꯛꯄꯗꯒꯤ ꯗꯣꯛꯇꯔꯅ ꯌꯦꯡꯕ ꯉꯝꯃꯔꯣꯏ ꯍꯥꯏꯗꯨꯅ ꯈꯨꯠ ꯊꯥꯔꯛꯈꯤ꯫ ꯌꯨꯝꯗ ꯏꯔꯦꯟꯖꯅ ꯄꯣꯊꯥꯍꯜꯂꯨꯔꯣ ꯍꯥꯏꯗꯨꯅ꯫ ꯃꯇꯧ ꯀꯌꯥꯁꯤꯗ ꯑꯩꯁꯨ ꯑꯉꯥꯡ ꯑꯣꯏꯖꯔꯒꯁꯨ ꯏꯃꯥꯁꯨ ꯂꯩꯈꯤꯗ꯭ꯔꯦ, ꯕꯕꯥꯁꯨ ꯑꯃꯨꯛ ꯑꯩꯕꯨ ꯊꯥꯗꯣꯛꯑꯒ ꯆꯠꯈ꯭ꯔꯕꯗꯤ ꯑꯩꯗꯤ ꯀꯅꯥꯒ ꯂꯩꯍꯧꯒꯅꯤ ꯈꯟꯕꯗ ꯑꯍꯤꯡ ꯈꯨꯗꯤꯡ ꯕꯕꯥꯅ ꯍꯤꯞꯄꯝꯕ ꯐꯃꯨꯡ ꯑꯗꯨꯗ ꯏꯇꯣꯝꯇ ꯐꯝꯗꯨꯅ ꯑꯩꯁꯨ ꯏꯃꯤꯠꯇꯒꯤ ꯏꯄꯤ ꯏꯔꯥ ꯆꯦꯟꯗꯨꯅ ꯃꯇꯝ ꯄꯨꯝꯕꯗ ꯇꯨꯃꯤꯟ ꯇꯨꯃꯤꯟ ꯀꯞꯇꯨꯅ ꯂꯩ꯫ ꯕꯕꯥꯗꯤ ꯋꯥꯈꯜ ꯃꯥꯡꯗꯨꯅ ꯐꯃꯨꯡꯗ ꯃꯇꯝ ꯉꯥꯏꯗꯨꯅ ꯂꯩꯔꯤꯕꯅꯤ꯫ ꯑꯩꯒꯤ ꯃꯇꯧ ꯀꯌꯥꯁꯤꯗ ꯕꯕꯥꯒꯤ ꯃꯆꯤꯟ ꯃꯅꯥꯎꯁꯤꯡ ꯍꯥꯏꯕꯗꯤ ꯅꯤꯉꯣꯜꯁꯤꯡ, ꯅꯦꯅꯦꯁꯤꯡ ꯑꯗꯨꯅ ꯑꯩꯕꯨ ꯃꯇꯝ ꯄꯨꯝꯕꯗ ꯊꯦꯝꯖꯤꯟꯕꯤꯔꯝꯃꯤ꯫ ꯃꯥꯏꯕꯁꯤꯡꯅꯁꯨ ꯅꯦꯅꯦ ꯍꯣꯏꯗ ꯑꯁꯨꯝꯅ ꯍꯥꯏꯔꯝꯃꯤ, "ꯅꯈꯣꯏ ꯏꯃꯨꯡꯁꯤꯒꯤ ꯃꯤꯑꯣꯏ ꯑꯃꯗꯤ ꯑꯅꯥꯕꯁꯤ ꯊꯥꯗꯣꯛꯑꯒ ꯆꯠꯀꯅꯨ꯫ ꯃꯇꯝ ꯄꯨꯝꯕꯗ ꯑꯅꯥꯕꯁꯤꯒꯤ ꯃꯅꯥꯛꯇ ꯅꯈꯣꯏ ꯁꯤꯟꯅꯔꯒ ꯑꯃꯗꯤ ꯑꯗꯨꯝ ꯁꯪꯉꯨ꯫ ꯏꯪꯈꯣꯜꯅꯨꯡ ꯑꯀꯣꯏꯕꯁꯤꯗ ꯇꯤꯟꯃꯨ ꯂꯥꯏꯃꯨꯁꯤꯡꯅ ꯑꯅꯥꯕꯁꯤ ꯂꯧꯅꯕ ꯁꯪꯗꯨꯅ ꯂꯩꯈ꯭ꯔꯦ꯫ ꯃꯗꯨꯅ ꯅꯈꯣꯏ ꯑꯌꯨꯛ ꯅꯨꯡꯊꯤꯟ ꯅꯨꯃꯤꯗꯥꯡ ꯈꯥꯛꯇꯅ ꯃꯩꯐꯨ ꯃꯆꯥ ꯑꯃꯗ ꯈꯣꯏꯖꯨ ꯂꯩꯈꯥꯝ ꯋꯪ ꯋꯪ ꯂꯥꯎꯅ ꯍꯨꯝꯇꯣꯛꯂꯒ ꯌꯨꯝꯁꯤꯒꯤ ꯑꯀꯣꯏꯕꯗ ꯍꯨꯝꯇꯣꯛꯎ" ꯍꯥꯏꯔꯛꯈꯤ꯫ ꯃꯇꯝ ꯑꯗꯨꯗ ꯑꯩꯈꯣꯏꯒꯤ ꯌꯨꯝꯒꯤ ꯑꯀꯣꯏꯕꯁꯤ ꯑꯁꯨꯛꯀꯤ ꯃꯇꯤꯛ ꯇꯝꯅꯔꯝꯃꯤ꯫ ꯑꯍꯤꯡ ꯅꯣꯡꯌꯥꯏꯗꯁꯨ ꯃꯪꯒꯣꯟꯙꯔꯤꯗ ꯅꯨꯄꯥ ꯑꯃꯅ ꯀꯞꯄꯒꯤ ꯃꯈꯣꯜ ꯑꯃꯁꯨ ꯇꯠꯇꯅ ꯇꯥꯔꯛꯈꯤ꯫ ꯀꯣꯟꯅ ꯅꯦꯅꯦ ꯍꯣꯏꯅ ꯃꯥꯏꯕꯗ ꯍꯪꯉꯨꯕꯗ ꯃꯥꯏꯕ ꯑꯗꯨꯅ ꯑꯁꯨꯝꯅ ꯍꯥꯏꯔꯛꯈꯤ, "ꯑꯅꯥꯕꯁꯤꯒꯤ ꯃꯊꯋꯥꯏ ꯃꯃꯤꯁꯤ ꯃꯄꯥꯟ ꯊꯣꯛꯇꯨꯅ ꯂꯩꯔꯦ꯫ ꯃꯊꯋꯥꯏ ꯃꯃꯤꯁꯤ ꯑꯩꯈꯣꯏꯅ ꯐꯅꯗꯤ ꯀꯧꯁꯟꯕꯅꯤ, ꯈꯪꯗꯦ, ꯑꯅꯥꯕꯁꯤ ꯏꯀꯟ ꯀꯟꯈꯠꯂꯛꯀꯗꯕ ꯃꯥꯟꯗ꯭ꯔꯦ" ꯍꯥꯏꯔꯛꯈꯤ꯫ ꯑꯗꯨꯕꯨ ꯅꯣꯡꯃꯗꯤ ꯅꯦꯅꯦꯅ ꯑꯩꯕꯨ ꯆꯥꯛ ꯉꯟꯅ9 ꯑꯌꯨꯛꯀꯤ ꯄꯨꯡ 7 ꯇꯥꯔꯛꯄ ꯑꯗꯥꯏꯗ꯫ ꯃꯔꯝꯗꯤ ꯕꯕꯥꯁꯤ ꯇꯝꯕ ꯉꯝꯗ꯭ꯔꯦ, ꯀꯔꯤꯒꯨꯝꯕ ꯕꯕꯥꯅ ꯂꯩꯁꯤꯜꯂꯛꯇ꯭ꯔꯕꯗꯤ ꯑꯩꯗꯤ ꯑꯉꯥꯡꯒ ꯑꯣꯏꯔꯦ, ꯆꯥꯛ ꯂꯥꯝꯃꯛꯀꯅꯤ ꯍꯥꯏꯗꯨꯅ ꯅꯨꯃꯤꯠ ꯑꯗꯨ ꯑꯩꯁꯨ ꯆꯥꯛ ꯍꯦꯛ ꯇꯣꯛꯄꯒ ꯕꯕꯥꯒꯤ ꯃꯅꯥꯛꯇ ꯆꯪꯉꯒ ꯐꯝꯃꯝꯃꯤ꯫ ꯅꯦꯅꯦ ꯍꯣꯏꯅꯁꯨ, "ꯏꯕꯨꯡꯉꯣ, ꯕꯕꯥꯒꯤ ꯃꯅꯥꯛꯇ ꯂꯩꯌꯨ, ꯆꯠꯊꯣꯛꯀꯅꯨ꯫ ꯅꯦꯅꯦ ꯍꯣꯏ ꯌꯨꯝꯒꯤ ꯊꯕꯛ ꯏꯪꯈꯥꯡ ꯈꯔ ꯂꯣꯏꯁꯤꯟꯒꯦ, ꯂꯥꯏ ꯇꯤꯟꯁꯨ ꯈꯔ ꯈꯣꯏꯔꯝ ꯊꯣꯛꯀꯦ" ꯍꯥꯏꯔꯛꯈꯤ꯫ ꯃꯗꯨꯗ ꯑꯩꯁꯨ "ꯍꯣꯏ ꯅꯦꯅꯦ" ꯍꯥꯏꯗꯨꯅ ꯕꯕꯥꯒꯤ ꯃꯅꯥꯛꯇ ꯐꯝꯃꯒ ꯕꯕꯥꯗ ꯃꯨꯟꯅ ꯌꯦꯡꯉꯒ ꯂꯩꯔꯝꯃꯤ꯫ ꯉꯥꯏꯍꯥꯛ ꯂꯩꯔꯒꯗꯤ ꯑꯩꯁꯨ ꯆꯥꯛ ꯆꯥꯁꯤꯜꯂꯨꯕꯒꯤ ꯈꯣꯡ ꯌꯥꯝꯅ ꯍꯥꯝꯅꯤꯡꯉꯛꯈꯤ꯫ ꯃꯗꯨꯅ ꯅꯦꯅꯦ ꯍꯣꯏꯕꯨ ꯀꯧꯔꯝꯃꯤ꯫ "ꯅꯦꯅꯦ, ꯑꯩ ꯈꯣꯡ ꯌꯥꯝꯅ ꯍꯥꯝꯅꯤꯡꯉꯤ, ꯕꯕꯥꯒꯤ ꯃꯅꯥꯛꯇ ꯑꯃꯨꯛꯇ ꯂꯥꯛꯑꯣ" ꯍꯥꯏꯔꯝꯃꯤ꯫ ꯑꯗꯨꯕꯨ ꯅꯦꯅꯦ ꯍꯣꯏꯗꯤ ꯃꯄꯥꯟꯗ ꯂꯥꯏꯒꯤ ꯊꯕꯛ ꯇꯧꯔꯤ, ꯅꯪ ꯃꯅꯤꯡꯗ ꯆꯪꯊꯣꯛꯎꯔꯣ, ꯕꯕꯥꯗꯣ ꯑꯗꯨꯝ ꯇꯨꯝꯖꯅꯤ ꯍꯥꯏꯔꯛꯈꯤ꯫ ꯃꯗꯨꯗꯒꯤ ꯑꯩꯁꯨ ꯇꯟꯅ ꯇꯟꯅ ꯈꯣꯡ ꯍꯥꯝꯕꯗꯨ ꯆꯠꯂꯝꯃꯤ꯫ ꯑꯩꯅ ꯈꯣꯡ ꯍꯥꯝꯕ ꯂꯣꯏꯔꯒ ꯕꯕꯥꯒꯤ ꯃꯅꯥꯛꯇ ꯑꯃꯨꯛ ꯆꯪꯉꯛꯄꯗꯗꯤ ꯕꯕꯥꯗꯤ ꯃꯁꯥꯗꯣ ꯅꯍꯥꯟꯈꯩꯒ ꯏꯃꯥꯟ ꯃꯥꯟꯅꯗꯅ ꯂꯦꯡ ꯈꯣꯠꯄ ꯑꯃꯠꯇ ꯎꯔꯛꯈꯤꯗꯦ꯫ ꯃꯗꯨꯗ ꯑꯩꯁꯨ ꯅꯦꯅꯦ ꯍꯣꯏꯕꯨ ꯀꯧꯔꯝꯃꯤ꯫ ꯅꯦꯅꯦ ꯍꯣꯏꯅꯁꯨ ꯂꯩꯀꯥꯏꯒꯤ ꯃꯤꯑꯣꯏꯁꯤꯡ ꯑꯃꯗꯤ ꯃꯥꯏꯕ ꯀꯧꯔꯒ ꯌꯦꯡꯍꯟꯕꯗ ꯕꯕꯥꯗꯤ ꯑꯩꯈꯣꯏ ꯃꯌꯥꯝꯕꯨ ꯊꯥꯗꯣꯛꯇꯨꯅ ꯆꯠꯈꯤ ꯂꯩꯔꯝꯃꯤ꯫ ꯃꯇꯧ ꯑꯗꯨꯗ ꯑꯩꯁꯨ ꯊꯃꯣꯏ ꯁꯣꯛꯅ ꯀꯞꯄꯝꯃꯤ꯫ ꯕꯕꯥ ꯍꯦꯛ ꯂꯩꯈꯤꯗ꯭ꯔꯕ ꯃꯇꯨꯡꯗꯒꯤꯗꯤ ꯑꯩꯈꯣꯏꯒꯤ ꯏꯪꯈꯣꯜ ꯑꯁꯤ ꯌꯨꯝꯊꯪꯅꯕꯒꯤ ꯃꯤꯑꯣꯏꯁꯤꯡꯅ ꯁꯝꯕꯟ ꯈꯥꯖꯤꯟ ꯂꯣꯏꯅ ꯈꯣꯞꯆꯤꯜꯂꯛꯈꯤ꯫ ꯅꯦꯅꯦ ꯍꯣꯏꯅꯁꯨ ꯃꯈꯣꯏꯗ ꯋꯥ ꯑꯃꯠꯇ ꯍꯦꯛ ꯍꯥꯏꯔꯨꯕꯗ ꯃꯈꯣꯏꯅ ꯅꯦꯅꯦ ꯍꯣꯏꯗ ꯌꯥꯝꯅ ꯊꯤꯅ ꯉꯥꯡꯉꯛꯈꯤ꯫ "ꯌꯨꯝ ꯄꯥꯟꯈ꯭ꯔꯕ ꯅꯤꯉꯣꯜ ꯅꯣꯏꯅ ꯁꯤꯗ ꯂꯥꯛꯑꯒ ꯀꯔꯤ ꯈꯪꯉꯤ? ꯃꯁꯤꯗꯤ ꯊꯥꯏꯅ ꯑꯍꯜ ꯂꯃꯟ ꯌꯥꯅꯔꯝꯕꯒꯤ ꯂꯧꯕꯅꯤ" ꯍꯥꯏꯔꯛꯈꯤ꯫ ꯃꯇꯧ ꯀꯌꯥꯁꯤꯗ ꯅꯦꯅꯦ ꯍꯣꯏꯁꯨ ꯃꯈꯣꯏꯒ ꯃꯥꯟꯅꯕ ꯇꯟꯗꯨꯅ ꯋꯥ ꯑꯃꯠꯇ ꯍꯥꯏꯔꯝꯗꯦ꯫ ꯅꯣꯡꯃ ꯅꯣꯡꯃꯒꯤ ꯑꯩꯈꯣꯏꯒꯤ ꯏꯪꯈꯣꯜ ꯑꯁꯤ ꯅꯥꯛ ꯌꯦꯠꯇ ꯂꯩꯔꯤꯕ ꯌꯨꯝꯂꯣꯟꯅꯕ ꯃꯤꯑꯣꯏꯁꯤꯡꯅ ꯇꯞꯅ ꯇꯞꯅ ꯂꯣꯏꯅ ꯈꯣꯞꯆꯤꯜꯂꯛꯈꯤ꯫ ꯃꯁꯤꯗ ꯇꯥꯅꯕ ꯍꯥꯏꯗꯨꯅ ꯃꯈꯣꯏꯅꯁꯨ ꯁꯤꯟꯈꯤꯕ ꯐꯠꯇ꯭ꯔꯕ ꯊꯧꯔꯥꯡ ꯀꯌꯥꯗ
baba imasu leikidabani. Asumna matamgi matungina aina sahi kumanga muksurakpa adaidadi aisu wakal mapung phana taraki. Akwai nene ahal aduna suengonda pari. Haujikti nangsu chaure aduna yumi kholasi naki achi chekpa noina khajalasi. Uwana sambaloina leibasi nongmagi kholasi sum piksalae hairaki. Nenegi wafam aduda aisu maduna pharani khanduna chek khara laururaga inkhongi maikei marimag chekpal wal loina khagalami. Matam aduda makhoi mayamde suki matik sauraki. Karigino nang neng kholasi onthong nadana chekki wal hekta changkhali ibadi. Nangi chekpal wal asi khutakta thukayu. Aduga akhoiga phajana onthong naraga changkhalu hairaki. Matau kya sida isu makoina ngang se iba singa du karimata taramdi. Aigi changkhatpam thokpa isagi mapada chekpal wal adu changkhalami. Aigi matau asida makoi so engwanda soki matik saurami. Mayam sigi nungaina daba marak asida aisu aina sahi kuntare churakpa saida nupi thirami. Nupi thiraba matungdagidi aina leiriba yummi kholasi numidangbo hek takrabadi isada pungkida kijaba ki khang kaya ama nangaki. Nene ahal adusu machinda choron pharon punglonda lolaga inkhol matonda hobo haikru makhong aduda matam pumbada masak udaba miyoi amaga wari sanarakata leiba ama aigi nupiga igana uraki. Hanguragana nungtigi aibu naba miyoi ama lai ahingdasu aibu hekta kakthori haiduna nenena hekta khumaki. Matawasida aina su maiba maibi kya ama tanarami. Maiba maibi singaduna su asumna khumaki. Nakhoigi inkhonung asida mina hana toksilamba ariba fattaba amangwa posak mayam ama lei. Haujikti lokthokpasu warani mara takri. Haikru makhong adudasu nanesi changhanganu. Mina tharakpa amangba lai lei. Madu ongna thengnarurabadi nakhoi awafamda tagani hairaki. Maiba adugi wafam adudaina amu oza maiba yaragadi amangba posak mina tharakpa afattaba posak khudimak oza maiba na mukta kokthok chamthokpiramu hairami. Maiba aduna muk yengsibu sumaina thaina ahal lamangi haktakta mina thanamba posi lokthokpa khara wai matam changi. Nakoina masi lokthokhodragadi yumda hekta wonsengali. Ngasigi oinadi ai lighting gi thorong khara pangthokpiramage hairaki. Madudagi maiba duga tanaraga numit aduda yumgi oina lai khuram thoami. Masigi matung maiba adu boina thongan bok thindokpa thorakpada matam aduda yumthang nariba phatraba miyoi sing aduna mamit khana engonde yengaki. Aina yum hek changbaga su makhoigi mayumdagi khoiju lekham wangwang laungna humtoraki. Asumna numida do aisuegi nupida wari tamami. Aina yumgi lai khuramba maiba kaurubasidi makhoigi mamita moina phattaba tawriba dugum aina su tawriboi khallabra karino mamit manado lakthoaga aingonda loina yengi mi singse onthongna phatteda hairami. Aigi nupina muktada karisu khallunu isana ngakthokpa kalingai hojik matam asida tekta kaidana leiba ngamdoribani hairaki. Asumna aigi nupiga iga wari sanaringai nenegi kadagi murung nenega miyoi amaga wari sanabagi makholama koina taraki. Maduda isu kanaga wari sanari bazano natraga nenegi hongnabi matomda cholon lonbado hauri bazara khanduna nenegi kaduda ina sanghubada nenedi kaduda leiramkhidi aduga angakpa kiba mataw amada kaduda leiba kolik kharasu makhada langtharaki. Mataw kyasda isu kadudagi sade ipingpingna chenthorami. Aigi nupisu sakhumdagi hatu chenthoroktuna dada kaidawrake hangaki. Maduda ina abe akhoi nenegi kada ngasai tarakhiba makhondo aina sangubada midi kanamata leiramdi. Nenesu karaida sakhibano khangdi. Kaduda leiba kolik singsu makhada loina tarae hairami. Aigi wafam aduda aigi nupisu masada kijara abra karino dada to yare. Ai laiduk amukta tharukhige hairamaga sangki. Aisu nene leiramdabududa lamjawdaga thokki bazara haifetang yenguge khanduna aigi nupida abe ai lamjaw phokta thokkige hairamduna yumgi sumang hek yorakpada haikru makhong aduda miyoi ama lepaga leiba maina uraki. Madu urubada isu isada tu songkhiba khangawdi. Aisu imungda hatu chensilaga torch light ama puthoroktuna haikru makhong aduda kapsilami. Aduba haikru makhong aduda lepiba miyoi adudi akhoi nene oiramki. Madudagi aigi nupiga igana inkhol maton adomda changaga nene bo imungda pusalaki. Asumna kiba mataw kaya se sum tattana thengnarakpadagi aigi nupisu mapamlongki miyoi singa wari khara sanarami. Maduda makhoigi mabung singnasu inkhol aduda nakhoina leiba yamna kiragana yonthoamu misu phanade jagadu hairaki. Tawbada boidi inkhol asi miyoi amatada yonba pamlamde. Anauba miyoi amana inkhol asida leiragasu yumsigi nak yetta leiriba miyoi sing asina phattabana maram moiraga makhoisu leiba karisu ngamoi khallami. Matam khara leiragadi aigi nupisu nawpuraki. Maduna isu isada charangnaba
ꯂꯥꯡꯇꯛꯅꯕ ꯑꯃ ꯄꯣꯛꯂꯛꯈꯤ ꯃꯔꯝꯗꯤ ꯏꯃꯥ ꯕꯕꯥꯒꯤ ꯍꯥꯛꯇꯛꯇꯒꯤꯁꯨ ꯏꯃꯥꯅ ꯑꯩꯕꯨ ꯄꯣꯛꯑꯝꯗꯥꯏ ꯃꯤꯀꯨꯞ ꯑꯗꯨꯗ ꯏꯃꯥꯁꯨ ꯀꯟꯅ ꯅꯥꯈꯤꯕꯅꯤ ꯃꯗꯨ ꯅꯤꯡꯁꯤꯡꯉꯛꯄꯗ ꯑꯩꯁꯨ ꯃꯇꯝ ꯄꯨꯝꯕꯗ ꯏꯁꯥꯗ ꯆꯔꯥꯡꯅꯕ ꯀꯤꯕ ꯑꯃ ꯄꯣꯛꯂꯛꯈꯤ ꯑꯩꯒꯤ ꯅꯨꯄꯤꯅ ꯊꯥ 9 ꯁꯨꯔꯛꯄ ꯑꯗꯥꯏꯗ ꯑꯩꯁꯨ ꯑꯃꯨꯛ ꯂꯥꯏꯑꯣꯡ ꯈꯪꯗꯅ ꯌꯥꯝꯅ ꯀꯟꯅ ꯅꯥꯕ ꯍꯧꯔꯛꯈꯤ ꯃꯇꯝ ꯑꯗꯨꯗꯗꯤ ꯅꯨꯄꯤ ꯃꯄꯥꯝꯂꯣꯝꯒꯤ ꯃꯤꯑꯣꯏꯁꯤꯡꯅ ꯖꯧ ꯂꯥꯎꯅ ꯌꯣꯝꯁꯤꯜꯂꯒ ꯑꯩꯕꯨ ꯌꯥꯝꯅ ꯀꯟꯅ ꯂꯥꯌꯦꯡꯕꯤꯔꯝꯃꯤ ꯗꯣꯛꯇꯔ ꯃꯥꯏꯕ ꯃꯥꯏꯕꯤ ꯀꯌꯥ ꯑꯃ ꯊꯤꯔꯒ ꯑꯩꯕꯨ ꯌꯦꯡꯕꯗꯒꯤ ꯑꯩꯁꯨ ꯇꯞꯅ ꯇꯞꯅ ꯏꯁꯥ ꯀꯟꯈꯠꯂꯛꯈꯤ ꯑꯩꯅ ꯅꯥꯔꯨꯕꯗꯒꯤ ꯏꯁꯥ ꯈꯔ ꯈꯔ ꯀꯜꯂꯛꯄ ꯃꯇꯝ ꯑꯗꯨꯗ ꯑꯩꯕꯨ ꯄꯤꯛꯂꯤꯉꯩꯗꯒꯤ ꯁꯦꯟꯅꯕꯤꯗꯨꯅ ꯂꯥꯛꯈꯤꯕ ꯑꯩꯈꯣꯏ ꯅꯦꯅꯦꯁꯨ ꯅꯣꯡꯃꯗꯤ ꯃꯥꯅ ꯍꯦꯛ ꯍꯦꯛ ꯂꯦꯞꯄꯝꯕ ꯍꯩꯀ꯭ꯔꯨ ꯃꯈꯣꯡ ꯑꯗꯨꯗ ꯊꯧꯔꯤ ꯌꯥꯜꯂꯒ ꯁꯤꯗꯨꯅ ꯂꯩꯔꯝꯈꯤ ꯃꯇꯧ ꯑꯗꯨꯗ ꯑꯩꯁꯨ ꯊꯃꯣꯏ ꯁꯣꯛꯅ ꯀꯞꯄꯝꯃꯤ ꯅꯦꯅꯦ ꯑꯗꯨ ꯑꯩꯒꯤꯗꯤ ꯌꯨꯝꯁꯤꯗ ꯏꯃꯥ ꯏꯄꯥꯗꯧꯅ ꯑꯩꯅ ꯈꯟꯖꯔꯤꯕꯅꯤ ꯑꯩꯒꯤ ꯅꯨꯄꯤꯅꯁꯨ ꯑꯩꯉꯣꯟꯗ ꯑꯁꯨꯝꯅ ꯍꯥꯏꯔꯛꯈꯤ ꯑꯩꯅ ꯌꯥꯝꯅ ꯀꯟꯅ ꯅꯥꯗꯨꯅ ꯂꯩꯔꯤꯉꯩ ꯅꯨꯃꯤꯗꯥꯡ ꯑꯍꯤꯡ ꯑꯊꯦꯡꯕꯗ ꯍꯩꯀ꯭ꯔꯨ ꯃꯈꯣꯡ ꯑꯁꯤꯗꯒꯤ ꯃꯤꯑꯣꯏ ꯑꯃꯅ ꯈꯨꯕꯥꯛ ꯐꯨꯔꯒ ꯅꯦꯅꯦꯕꯨ ꯍꯦꯛꯇ ꯀꯧꯊꯣꯔꯛꯈꯤ ꯍꯥꯏ ꯃꯇꯝ ꯑꯗꯨꯗ ꯑꯩꯒꯤ ꯅꯨꯄꯤꯅꯁꯨ ꯃꯈꯣꯏ ꯃꯄꯥꯝꯂꯣꯝꯗꯒꯤ ꯁꯦꯕꯥꯒꯤ ꯂꯥꯛꯄ ꯃꯆꯟꯅꯨꯄꯤ ꯑꯃꯗ ꯊꯣꯡꯅꯥꯎꯗꯒꯤ ꯂꯨꯝꯃꯒ ꯌꯦꯡꯉꯨ ꯀꯅꯥꯒ ꯋꯥꯔꯤ ꯁꯥꯟꯅꯒꯦ ꯍꯥꯏꯗꯨꯅ ꯌꯦꯡꯍꯟꯕꯗ ꯑꯉꯥꯡ ꯑꯗꯨꯅ ꯍꯩꯀ꯭ꯔꯨ ꯃꯈꯣꯡ ꯑꯗꯨꯗꯗꯤ ꯑꯩꯈꯣꯏ ꯅꯦꯅꯦ ꯃꯇꯣꯝꯗ ꯎꯏ ꯃꯤꯑꯣꯏ ꯑꯃꯠꯇ ꯎꯗꯦ ꯍꯥꯏꯔꯛꯈꯤ ꯃꯇꯧ ꯑꯗꯨꯗ ꯑꯩꯒꯤ ꯅꯨꯄꯤꯁꯨ ꯃꯁꯥꯗ ꯑꯁꯨꯛꯀꯤ ꯃꯇꯤꯛ ꯀꯤꯖꯔꯝꯃꯤ ꯃꯄꯥꯝꯂꯣꯝꯗ ꯆꯠꯂꯒꯦ ꯈꯜꯂꯕꯁꯨ ꯅꯦꯅꯦ ꯃꯇꯣꯝꯗ ꯌꯨꯝ ꯑꯁꯤꯗ ꯍꯨꯟꯇꯣꯛꯂꯝꯕ ꯌꯥꯕ ꯅꯠꯇꯦ ꯈꯟꯗꯨꯅ ꯑꯩꯒꯤ ꯅꯨꯄꯤꯁꯨ ꯌꯥꯝꯅ ꯋꯥꯅ ꯑꯀꯤꯕ ꯃꯔꯛꯇ ꯂꯦꯟꯈꯤ ꯃꯇꯝ ꯑꯗꯨꯗ ꯑꯩꯁꯨ ꯌꯨꯝꯗ ꯂꯩꯇꯦ ꯌꯥꯝꯅ ꯀꯟꯅ ꯅꯥꯕꯗꯒꯤ ꯂꯝꯗ ꯑꯍꯤꯡ ꯌꯥꯏꯔꯦꯛꯇꯨꯅ ꯅꯨꯄꯤ ꯃꯄꯥꯝꯂꯣꯝꯒꯤ ꯃꯤꯑꯣꯏꯁꯤꯡꯅ ꯑꯩꯕꯨ ꯂꯥꯌꯦꯡꯉꯝꯃꯤ ꯑꯁꯨꯝꯅ ꯃꯇꯝ ꯈꯔꯃꯨꯛ ꯂꯩꯔꯒꯗꯤ ꯑꯩꯁꯨ ꯅꯨꯡꯁꯤꯕ ꯏꯆꯥ ꯅꯨꯄꯥ ꯑꯃ ꯐꯪꯖꯈꯤ ꯑꯗꯨꯕꯨ ꯌꯨꯝ ꯑꯁꯤꯗꯤ ꯅꯣꯡꯃ ꯅꯣꯡꯃꯒꯤ ꯑꯀꯤ ꯇꯨꯖꯨꯡꯕꯅ ꯊꯜꯂꯛꯈꯤ ꯅꯣꯡꯃꯁꯨ ꯑꯍꯤꯡ ꯅꯣꯡꯌꯥꯏ ꯑꯃꯗ ꯄꯤꯛꯂꯤꯕ ꯏꯆꯥ ꯅꯨꯄꯥ ꯑꯗꯨꯅ ꯃꯌꯥꯏꯗ ꯇꯨꯝꯍꯜꯂꯒ ꯃꯃꯥꯒ ꯑꯩꯒꯅ ꯃꯇꯥꯏ ꯃꯇꯥꯏꯗ ꯇꯨꯝꯃꯝꯃꯤ ꯃꯇꯝ ꯑꯗꯨꯗ ꯄꯤꯛꯂꯤꯕ ꯑꯩꯒꯤ ꯏꯆꯥ ꯅꯨꯄꯥ ꯑꯁꯤ ꯑꯍꯤꯡ ꯑꯗꯨꯗ ꯌꯥꯝꯅ ꯀꯟꯅ ꯀꯞꯄꯛꯈꯤ ꯃꯃꯥꯒ ꯑꯩꯒꯁꯨ ꯑꯉꯥꯡ ꯀꯞꯄꯛꯄꯗꯒꯤ ꯐꯨꯛ ꯂꯥꯎꯅ ꯍꯧꯒꯠꯂꯒ ꯏꯆꯥꯕꯨ ꯌꯦꯡꯉꯨꯕꯗꯗꯤ ꯄꯤꯛꯂꯤꯕ ꯏꯆꯥ ꯅꯨꯄꯥ ꯑꯗꯨꯗꯤ ꯑꯩꯈꯣꯏꯅ ꯇꯨꯝꯂꯤꯕ ꯐꯃꯨꯡ ꯑꯗꯨꯒꯤ ꯀꯥꯡꯗꯣꯟ ꯃꯈꯥꯗ ꯆꯪꯉꯒ ꯀꯞꯄꯒ ꯂꯩꯔꯝꯈꯤ ꯃꯇꯧ ꯑꯗꯨꯗ ꯃꯃꯥꯒ ꯑꯩꯒꯗꯤ ꯄꯨꯡꯉꯛ ꯉꯛꯑꯝꯃꯤ ꯃꯇꯧ ꯀꯔꯝꯅ ꯆꯍꯤ ꯐꯥꯗ꯭ꯔꯤꯕ ꯆꯠꯄ ꯍꯩꯇ꯭ꯔꯤꯕ ꯑꯉꯥꯡ ꯑꯁꯤꯅ ꯐꯃꯨꯡ ꯑꯁꯤꯗꯒꯤ ꯀꯨꯝꯊꯔꯒ ꯀꯥꯡꯊꯣꯟ ꯃꯈꯥꯗ ꯆꯪꯉꯝꯃꯤꯅꯣ ꯈꯟꯕꯗ ꯏꯁꯥꯗ ꯑꯁꯨꯛꯀꯤ ꯃꯇꯤꯛ ꯀꯤꯖꯔꯝꯃꯤ ꯑꯍꯤꯡ ꯑꯗꯨꯗꯁꯨ ꯑꯩꯒꯤ ꯅꯨꯄꯤꯅ ꯑꯩꯉꯣꯟꯗ ꯀꯞꯇꯨꯅ ꯑꯁꯨꯝꯅ ꯍꯥꯏꯔꯛꯈꯤ ꯗꯗꯥ ꯌꯨꯝ ꯏꯪꯈꯣꯜ ꯑꯁꯤ ꯊꯥꯗꯣꯛꯑꯝꯃꯁꯤ ꯃꯐꯝ ꯑꯁꯤꯗ ꯂꯩꯕꯗ ꯏꯕꯥꯅꯤ ꯏꯆꯥꯁꯤ ꯌꯣꯛꯄ ꯉꯝꯒꯗꯕ ꯃꯥꯟꯗꯦ ꯂꯩꯀꯥꯏꯒꯤ ꯃꯤꯑꯣꯏꯁꯤꯡꯅꯁꯨ ꯏꯪꯈꯣꯜ ꯑꯁꯤꯗ ꯆꯪꯕ ꯀꯤꯅꯔꯦ ꯌꯨꯝꯂꯣꯝꯗ ꯏꯪꯈꯣꯜ ꯑꯃ ꯂꯩꯔꯒ ꯂꯩꯈ꯭ꯔꯁꯤ ꯍꯥꯏꯔꯛꯈꯤ ꯋꯥꯐꯝ ꯑꯗꯨꯗ ꯑꯩꯁꯨ ꯃꯗꯨꯅ ꯐꯔꯅꯤ ꯈꯨꯝꯃꯝꯃꯤ ꯍꯩꯀ꯭ꯔꯨ ꯃꯈꯣꯡ ꯑꯗꯣꯝꯗꯁꯨ ꯑꯩꯈꯣꯏꯅ ꯏꯪꯈꯣꯜ ꯑꯗꯨ ꯊꯥꯗꯣꯛꯇꯨꯅ ꯆꯠꯂꯝꯗꯥꯏ ꯅꯣꯡ ꯅꯤꯅꯤ ꯋꯥꯠꯂꯤꯉꯩꯗꯁꯨ ꯃꯃꯥꯡꯗ ꯅꯦꯅꯦꯗ ꯇꯧꯔꯝꯕ ꯑꯗꯨꯒꯨꯝ ꯑꯀꯤꯕ ꯃꯇꯧ ꯑꯃꯗ ꯈꯨꯕꯥꯛ ꯐꯨꯔꯛꯈꯤ ꯍꯟꯗꯛꯇꯤ ꯑꯩꯈꯣꯏꯁꯨ ꯀꯤꯗꯨꯅ ꯌꯨꯝꯒꯤ ꯊꯣꯡꯅꯥꯎ ꯆꯦꯠꯅ ꯂꯣꯟꯁꯤꯜꯂꯒ ꯏꯃꯨꯡꯗ ꯂꯩꯔꯝꯃꯤ ꯃꯁꯤꯒꯤ ꯃꯇꯨꯡ ꯅꯨꯄꯤ ꯃꯄꯥꯝꯂꯣꯝꯗ ꯏꯪꯈꯣꯜ ꯑꯃ ꯂꯩꯔꯒ ꯑꯩꯒꯤ ꯅꯨꯄꯤꯒ ꯑꯩꯒ ꯏꯪꯅ ꯆꯤꯛꯅ ꯂꯩꯖꯔꯝꯃꯤ ꯑꯥꯗ ꯂꯩꯍꯧꯔꯤꯕ ꯏꯪꯈꯣꯜ ꯑꯗꯨꯁꯨ ꯃꯤꯑꯣꯏ ꯑꯃꯠꯇꯗ ꯌꯣꯜꯂꯝꯗꯦ ꯑꯗꯨꯕꯨ ꯆꯍꯤ 2-3ꯒꯤ ꯃꯇꯨꯡꯗꯗꯤ ꯏꯪꯈꯣꯜ ꯑꯗꯨ ꯂꯝ ꯑꯃꯗꯒꯤ ꯂꯥꯏꯇꯤꯡꯒ ꯁꯝꯅꯕ ꯃꯥꯏꯕ ꯑꯣꯏꯕ ꯃꯤꯑꯣꯏ ꯑꯃꯅ ꯃꯥ ꯂꯩꯖꯔꯒꯦ ꯉꯝꯅꯕ ꯃꯐꯝ ꯑꯗꯨꯗ ꯂꯩꯒꯦ ꯍꯥꯏꯔꯛꯄꯗꯒꯤ ꯑꯩꯈꯣꯏꯁꯨ ꯏꯪꯈꯣꯜ ꯑꯗꯨ ꯃꯤꯑꯣꯏ ꯑꯗꯨꯗ ꯌꯣꯟꯈꯤ ꯍꯧꯖꯤꯛꯀꯤ ꯑꯣꯏꯅꯗꯤ ꯃꯤꯑꯣꯏ ꯑꯗꯨ ꯏꯪꯈꯣꯜ ꯑꯗꯨꯗ ꯍꯧꯖꯤꯛꯐꯥꯎ ꯂꯩꯔꯤꯕ꯭ꯔꯥ ꯅꯠꯇ꯭ꯔꯒ ꯆꯠꯈ꯭ꯔꯕ꯭ꯔꯥ ꯍꯥꯏꯕꯗꯤ ꯈꯪꯗꯦ ꯃꯁꯤꯅꯤ ꯃꯌꯥꯝ ꯉꯁꯤꯒꯤ ꯑꯦꯂꯤꯌꯟ ꯍꯣꯔꯔ ꯁ꯭ꯇꯣꯔꯤ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ